ꯄꯥꯜꯂꯤꯕ ꯂꯩꯉꯥꯛ ꯑꯁꯤꯒꯤ ꯃꯈꯥꯁꯤꯗ BJP ꯑꯃꯗꯤ ꯃꯥꯒꯤ ꯆꯨꯡꯁꯤꯟꯅꯕ ꯄꯥꯔꯇꯤꯁꯤꯡꯒꯤ ꯁꯔꯀꯥꯔ, ꯃꯁꯤꯒꯤ ꯂꯩꯉꯥꯛ ꯃꯈꯥꯗ ꯂꯩꯕꯥꯛ ꯇꯨꯝꯕ ꯇꯥꯔꯦ ꯍꯥꯏꯗꯅ ꯂꯩꯕꯥꯛ ꯀꯟꯁꯤ, ꯄ꯭ꯔꯖꯥ ꯀꯟꯁꯤ ꯍꯥꯏꯕ ꯈꯣꯜꯂꯥꯎꯗꯣ ꯂꯥꯎꯃꯤꯟꯅꯁꯤ ꯍꯥꯏꯕꯅꯤ꯫ ꯀꯌꯥꯃꯨꯛ ꯂꯥꯏꯅꯥꯁꯦ ꯂꯨꯁꯤꯜꯂꯒꯦ ꯍꯥꯏꯕꯕꯨ RSSꯀꯤ ꯆꯤꯐ ꯍꯥꯏꯖꯕ ꯇꯥꯔꯦ, BJP ꯄꯥꯔꯇꯤꯒꯤꯗꯤ ꯏꯗꯤꯑꯣꯂꯣꯒ ꯍꯥꯏꯖꯕ ꯇꯥꯔꯦ꯫ ꯃꯈꯣꯏꯁꯤꯅ ꯁꯤꯗ ꯆꯠꯂꯨ, ꯁꯤꯗ ꯐꯝꯃꯨ ꯍꯥꯏꯔꯒ ꯗꯥꯏꯔꯦꯛꯁꯟ ꯄꯤꯔꯒ BJP ꯑꯁꯦ ꯆꯠꯊꯔꯤꯕꯅꯤ꯫ RSSꯀꯤ ꯃꯈꯥꯗ ꯂꯩꯔꯤꯕꯅꯤ꯫ BJP ꯍꯥꯏꯕꯁꯤ RSSꯀꯤ ꯃꯁꯤ ꯄꯣꯂꯤꯇꯤꯀꯦꯜ ꯋꯤꯡꯅꯤ꯫ ꯑꯣꯜ ꯏꯟꯗꯤꯌꯥ ꯀꯣꯡꯒ꯭ꯔꯦꯁ ꯀꯃꯤꯇꯤꯒꯤ ꯄꯥꯎꯇꯥꯛ ꯃꯇꯨꯡ ꯏꯟꯅ ꯁꯪꯕꯤꯙꯥꯟ ꯕꯆꯥꯎ ꯍꯥꯏꯕꯒꯤ ꯈꯣꯜꯂꯥꯎ ꯑꯁꯤ ꯁꯪꯕꯤꯙꯥꯟ, ꯀꯣꯟꯁꯇꯤꯇ꯭ꯌꯨꯁꯟ ꯀꯟꯒꯗꯕꯅꯤ, ꯀꯟꯁꯤ ꯍꯥꯏꯕꯒꯤ ꯀꯦꯝꯄꯦꯟꯁꯦ ꯚꯥꯔꯠꯀꯤ ꯃꯐꯝ ꯈꯨꯗꯤꯡꯃꯛꯇ ꯆꯍꯤ ꯆꯨꯞꯅ ꯄꯥꯡꯊꯣꯛꯀꯗꯕꯅꯤ ꯍꯥꯏꯕꯒꯤ ꯄꯥꯎꯇꯥꯛ ꯃꯈꯥꯗꯨꯗ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯂꯝꯖꯤꯡ ꯃꯈꯥꯗ ꯂꯝꯂꯥꯏ ꯕ꯭ꯂꯣꯛ ꯀꯪꯒ꯭ꯔꯦꯁ ꯀꯃꯤꯇꯤꯅ ꯉꯁꯤ ꯁꯤꯟꯕꯤ ꯂꯥꯡꯕꯤꯗꯨꯅ ꯄꯥꯡꯊꯣꯛꯂꯤꯕ ꯑꯁꯤꯒꯨꯝꯕ ꯀꯦꯝꯄꯦꯟ ꯑꯁꯤꯗ ꯗꯥꯏꯔꯦꯛꯇ ꯂꯦꯡꯁꯤꯟꯕꯤꯔꯤꯕ ꯑꯩꯈꯣꯏ ꯄꯨꯝꯅꯃꯛꯅ ꯏꯀꯥꯏ ꯈꯨꯝꯅꯖꯔꯤꯕ ꯃꯃꯥꯡꯊꯛꯇ ꯆꯍꯤ 15 ꯆꯨꯞꯅ ꯃꯅꯤꯄꯨꯔꯒꯤ ꯆꯤꯐ ꯃꯤꯅꯤꯁꯇꯔ ꯑꯣꯏꯔꯝꯂꯕ, ꯍꯧꯖꯤꯛ ꯍꯧꯖꯤꯛꯅ CLPꯒꯤ ꯂꯤꯗꯔ ꯑꯣꯏꯅ ꯑꯩꯈꯣꯏꯕꯨ ꯂꯝꯖꯤꯡ ꯂꯝꯇꯥꯛꯄꯤꯗꯨꯅ ꯂꯩꯕꯤꯔꯤꯕ ꯏꯀꯥꯏ ꯈꯨꯝꯅꯖꯔꯕ ꯑꯩꯒꯤ ꯏꯌꯥꯝꯕ ꯁ꯭ꯔꯤ ꯑꯣꯀ꯭ꯔꯝ ꯏꯕꯣꯕꯤ ꯁꯤꯡ, ꯂꯣꯏꯅꯅ ꯑꯩꯈꯣꯏ ꯄꯨꯝꯅꯃꯛꯅ ꯏꯀꯥꯏ ꯈꯨꯝꯅꯖꯔꯤꯕ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯄ꯭ꯔꯦꯁꯤꯗꯦꯟꯠ, ꯑꯩꯒꯤ ꯏꯅꯥꯎ ꯏꯕꯨꯡꯉꯣ ꯁ꯭ꯔꯤ ꯃꯦꯘꯆꯟꯗ꯭ꯔ ꯁꯤꯡ, ꯑꯣꯅꯔꯦꯕꯜ MLA, ꯑꯃꯗꯤ ꯗꯥꯏꯁꯇ ꯂꯦꯡꯁꯤꯟꯕꯤꯔꯤꯕ ꯀꯦꯟꯗ꯭ꯔꯁꯤꯅ ꯌꯥꯝꯅ ꯂꯨꯅ ꯅꯨꯡꯁꯤꯅ ꯑꯩꯈꯣꯏꯒꯤ ꯂꯤꯗꯔꯅꯤ ꯍꯥꯏꯗꯅ ꯌꯦꯡꯉꯤꯕ ꯑꯩꯈꯣꯏꯒꯤ ꯃꯃꯥꯡꯗ ꯀꯦꯟꯗ꯭ꯔ ꯑꯁꯤꯒꯤ ꯃꯤꯍꯨꯠ ꯑꯣꯏꯅ ꯂꯦꯞꯄꯤꯔꯝꯕ, ꯍꯧꯖꯤꯛ ꯍꯧꯖꯤꯛꯁꯨ ꯑꯃꯨꯛ ꯂꯦꯞꯄꯒ ꯑꯃꯨꯛ ꯃꯥꯏ ꯄꯥꯛꯑꯗꯤ ꯃꯤꯌꯥꯝꯒꯤ ꯁꯦꯕꯥ ꯐꯪꯖꯅꯤ ꯍꯥꯏꯗꯅ ꯃꯤꯌꯥꯝꯒꯤ, ꯄ꯭ꯔꯖꯥꯒꯤ ꯚꯣꯠ ꯅꯤꯗꯨꯅ ꯂꯩꯔꯤꯕ ꯍꯥꯏꯖꯕ ꯇꯥꯔꯦ꯫ ꯑꯩꯒꯤ ꯏꯅꯥꯎ ꯏꯕꯨꯡꯉꯣ ꯁ꯭ꯔꯤ ꯑꯆꯣꯏꯕꯝ ꯗꯦꯕꯦꯟ ꯁꯤꯡ, ꯂꯦꯡꯁꯤꯜꯂꯤꯕ, ꯚꯥꯏꯁꯨ ꯂꯦꯡꯁꯤꯟꯕꯤꯔꯤꯕ, ꯃꯤꯡ ꯑꯣꯏꯅ ꯂꯣꯏꯅꯃꯛ ꯄꯟꯖꯗ꯭ꯔꯁꯨ, ꯑꯩꯍꯥꯛꯅ ꯏꯀꯥꯏ ꯈꯨꯝꯅꯖꯔꯤꯕ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯑꯣꯐꯤꯁ ꯕꯦꯔꯔꯁꯤꯡ, ꯐ꯭ꯔꯟꯇꯤꯌꯔꯒꯤ, ꯁꯦꯜꯒꯤ, ꯗꯤꯄꯥꯔꯠꯃꯦꯟꯠꯀꯤ ꯐꯝꯅꯥꯏꯕꯁꯤꯡ, ꯃꯀꯣꯛꯁꯤꯡ, ꯊꯣꯏꯗꯣꯛ ꯍꯦꯟꯗꯣꯛꯅ ꯂꯝꯂꯥꯏ ꯕ꯭ꯂꯣꯛ ꯀꯪꯒ꯭ꯔꯦꯁ ꯀꯃꯤꯇꯤꯒꯤ ꯄ꯭ꯔꯦꯁꯤꯗꯦꯟꯠ, ꯃꯥꯒꯤ ꯑꯦꯁꯣꯁꯤꯌꯦꯠꯁꯤꯡ, ꯊꯧ ꯄꯨꯃꯤꯟꯅꯕꯁꯤꯡ, ꯃꯥꯡꯗ ꯂꯦꯡꯁꯤꯟꯕꯤꯔꯤꯕ ꯑꯩꯍꯥꯛꯅ ꯏꯀꯥꯏ ꯈꯨꯝꯅꯖꯔꯤꯕ ꯂꯝꯗꯝ ꯑꯁꯤꯒꯤ ꯂꯝꯂꯥꯏ ꯀꯦꯟꯗ꯭ꯔ ꯆꯟꯅ ꯂꯩꯕ ꯑꯊꯥꯞꯄꯗꯒꯤ ꯑꯅꯛꯄꯗꯒꯤ ꯂꯦꯡꯕꯤꯔꯛꯇꯨꯅ ꯁꯤꯒꯨꯝꯕ ꯀꯦꯝꯄꯦꯟ ꯃꯤꯇꯤꯡ ꯑꯁꯤ ꯃꯄꯨꯡ ꯐꯥꯍꯟꯕꯤꯗ ꯌꯥꯗꯦ ꯍꯥꯏꯗꯨꯅ ꯂꯦꯡꯕꯤꯔꯛꯄ ꯑꯍꯜ ꯂꯃꯟ, ꯂꯥꯏ ꯒꯨꯔꯨꯖꯣꯟꯁꯤꯡ, ꯏꯃꯥ ꯏꯕꯦꯜꯁꯤꯡ, ꯏꯆꯤꯜ ꯏꯅꯥꯎꯁꯤꯡ, ꯃꯔꯨꯞ ꯃꯄꯥꯡ, ꯏꯆꯦ ꯏꯅꯦ, ꯂꯦꯡꯁꯤꯜꯂꯤꯕ ꯈ꯭ꯋꯥꯏ ꯄꯨꯝꯅꯃꯛꯄꯨ ꯋꯥꯍꯩ ꯑꯃꯗꯪ ꯇꯧꯔꯁꯨ ꯐꯪꯁꯟ ꯑꯁꯤꯒ ꯃꯔꯤ ꯂꯩꯅꯕ ꯃꯇꯥꯡꯗ ꯊꯝꯖꯗ꯭ꯔꯤꯉꯩꯗ ꯈ꯭ꯋꯥꯏ ꯄꯨꯝꯅꯃꯛꯄꯨ ꯏꯀꯣꯛ ꯅꯣꯟꯅ ꯏꯀꯥꯏ ꯈꯨꯝꯅꯕ ꯎꯠꯆꯔꯤ꯫ ꯑꯩꯈꯣꯏ ꯄꯨꯝꯅꯃꯛ ꯈꯪꯉꯦ, ꯃꯅꯤꯄꯨꯔ ꯑꯃꯗꯤ ꯏꯟꯗꯤꯌꯥ ꯑꯁꯤ ꯌꯥꯝꯅ ꯆꯤꯔꯕ ꯃꯇꯝꯗ, ꯌꯥꯝꯅ ꯗꯤꯐꯤꯀꯜꯠ ꯄꯦꯔꯤꯌꯗ ꯍꯥꯏꯖꯕ ꯇꯥꯔꯦ꯫ ꯇꯨꯡꯗ ꯀꯔꯤ ꯑꯣꯏꯔꯛꯀꯗꯒꯦ, ꯃꯅꯤꯄꯨꯔ ꯑꯃꯗꯤ ꯏꯟꯗꯤꯌꯥ ꯑꯁꯤꯒꯤ ꯐ꯭ꯌꯨꯆꯔꯁꯤ ꯀꯗꯥꯏꯗ ꯂꯩꯒꯦ ꯍꯥꯏꯗꯨꯅ ꯃꯤꯄꯥꯏꯅꯗꯨꯅ ꯂꯩꯕ ꯃꯇꯝ ꯑꯗꯨꯃꯛꯇ ꯑꯩꯈꯣꯏ ꯆꯪꯁꯤꯜꯂꯤꯕꯅꯤ꯫ ꯃꯔꯝ ꯑꯗꯨꯅ AICCꯅ ꯄ꯭ꯔꯖꯥꯁꯤꯡꯗ BJPꯅ ꯇꯧꯔꯤꯕꯁꯦ ꯂꯩꯕꯥꯛꯁꯤ ꯃꯥꯡ ꯇꯥꯛꯄ ꯇꯥꯔꯦ, ꯄ꯭ꯔꯖꯥꯁꯤꯡꯁꯦ ꯀꯥꯡꯈꯣꯡ ꯆꯥꯏꯗꯅ ꯑꯩꯈꯣꯏꯒꯤ ꯐ꯭ꯌꯨꯆꯔ ꯂꯩꯇꯕ ꯑꯗꯨꯒꯨꯝꯕ ꯂꯩꯕꯥꯛꯇꯨ ꯑꯣꯏꯕ ꯇꯥꯔꯦ, ꯇꯨꯡꯒꯤ ꯑꯁꯥ ꯂꯩꯇꯕ ꯑꯗꯨꯒꯨꯝꯕ ꯂꯩꯕꯥꯛꯇꯨ ꯑꯣꯏꯕ ꯇꯥꯔꯦ ꯍꯥꯏꯗꯨꯅ ꯁꯤꯒꯨꯝꯕ ꯀꯦꯝꯄꯦꯟꯁꯦ ꯇꯧꯗꯕ ꯌꯥꯗꯦ꯫ ꯃꯐꯝ ꯈꯨꯗꯤꯡꯃꯛꯇ ꯆꯠꯇꯨꯅ ꯃꯁꯤꯒꯤ ꯈꯣꯜꯂꯥꯎ, ꯃꯁꯤꯒꯤ ꯃꯦꯁꯦꯖ ꯄꯤꯁꯤ ꯍꯥꯏꯕꯁꯦ ꯌꯥꯝꯅ ꯃꯔꯨ ꯑꯣꯏꯕ, ꯃꯇꯝꯒ ꯆꯨꯅꯕ ꯇꯧꯍꯧꯗ꯭ꯔꯕꯗꯤ ꯏꯍꯦ ꯍꯥꯏꯗꯅ ꯍꯣꯔꯦꯟ ꯃꯇꯝ ꯈꯔꯒꯤ ꯃꯇꯨꯡꯗ ꯑꯩꯈꯣꯏ ꯅꯤꯡꯉꯝꯗꯕ ꯄꯣꯛꯄ ꯌꯥꯕ ꯑꯗꯨꯒꯨꯝꯕ ꯇꯥꯡꯀꯛ ꯑꯗꯣ ꯂꯥꯛꯄꯗꯒꯤ ꯃꯁꯤꯒꯤ ꯀꯦꯝꯄꯦꯟ, ꯃꯁꯤꯒꯤ ꯃꯤꯇꯤꯡꯁꯤ ꯆꯠꯊꯅꯅꯕ ꯃꯐꯝ ꯈꯨꯗꯤꯡꯃꯛꯇ ꯄꯥꯎꯇꯥꯛꯁꯦ ꯄꯤꯕꯤꯔꯛꯄꯅꯤ ꯍꯥꯏꯗꯅ ꯑꯩ ꯈꯟꯖꯩ꯫ ꯃꯁꯤꯒꯤ ꯄꯥꯎꯇꯥꯛ ꯑꯁꯦ ꯌꯥꯝꯅ ꯃꯃꯜ ꯌꯥꯝ ꯅꯥꯏꯕ, ꯂꯩꯕꯥꯛ ꯀꯟꯁꯤ, ꯄ꯭ꯔꯖꯥ ꯀꯟꯁꯤ, ꯄꯥꯜꯂꯤꯕ ꯂꯩꯉꯥꯛ ꯑꯁꯤꯒꯤ ꯃꯈꯥꯁꯤꯗ BJP ꯑꯃꯗꯤ ꯃꯥꯒꯤ ꯆꯨꯡꯁꯤꯟꯅꯕ ꯄꯥꯔꯇꯤꯁꯤꯡꯒꯤ ꯁꯔꯀꯥꯔ, ꯃꯁꯤꯒꯤ ꯂꯩꯉꯥꯛ ꯃꯈꯥꯗ ꯂꯩꯕꯥꯛ ꯇꯨꯝꯕ ꯇꯥꯔꯦ ꯍꯥꯏꯗꯅ ꯂꯩꯕꯥꯛ ꯀꯟꯁꯤ, ꯄ꯭ꯔꯖꯥ ꯀꯟꯁꯤ ꯍꯥꯏꯕ ꯈꯣꯜꯂꯥꯎꯗꯣ ꯂꯥꯎꯃꯤꯟꯅꯁꯤ ꯍꯥꯏꯕꯅꯤ꯫ ꯀꯌꯥꯃꯨꯛ ꯂꯥꯏꯅꯥꯁꯦ ꯂꯨꯁꯤꯜꯂꯒꯦ ꯍꯥꯏꯕꯕꯨ RSSꯀꯤ ꯆꯤꯐ ꯍꯥꯏꯖꯕ ꯇꯥꯔꯦ, BJP ꯄꯥꯔꯇꯤꯒꯤꯗꯤ ꯏꯗꯤꯂꯣꯛ ꯍꯥꯏꯖꯕ ꯇꯥꯔꯦ꯫ ꯃꯈꯣꯏꯁꯤꯅ ꯁꯤꯗ ꯆꯠꯂꯨ, ꯁꯤꯗ ꯐꯝꯃꯨ ꯍꯥꯏꯔꯒ ꯗꯥꯏꯔꯦꯛꯁꯟ ꯄꯤꯔꯒ BJP ꯑꯁꯦ ꯆꯠꯊꯔꯤꯕꯅꯤ꯫ RSSꯀꯤ ꯃꯈꯥꯗ ꯂꯩꯔꯤꯕꯅꯤ꯫ BJP ꯍꯥꯏꯕꯁꯤ RSSꯀꯤ ꯄꯣꯂꯤꯇꯤꯀꯦꯜ ꯋꯤꯡꯅꯤ꯫ ꯑꯗꯨꯃꯥꯏꯅ ꯇꯧꯗꯅ ꯃꯥꯒꯤꯁꯤ ꯋꯤꯡ ꯃꯌꯥꯝ ꯑꯃ ꯂꯩ ꯍꯥꯏꯖꯔꯤꯕ꯫ ꯑꯗꯨꯒꯨꯝꯕ ꯀꯔꯤ ꯍꯥꯏꯅꯤ, ꯍꯥꯏꯗꯣꯛꯇꯅ ꯀꯟꯇ꯭ꯔꯣꯜ ꯇꯧꯔꯤꯕ, ꯀꯟꯇ꯭ꯔꯣꯂꯤꯡ ꯃꯦꯁꯤꯟ ꯍꯥꯏꯖꯕ ꯇꯥꯔꯦ꯫ ꯑꯁꯤꯅ ꯀꯔꯤ ꯍꯥꯏ? ꯊꯥ ꯑꯃꯅꯤꯒꯤ ꯃꯃꯥꯡꯗ ꯏꯟꯗꯤꯌꯥꯁꯦ 1947ꯗ ꯏꯟꯗꯤꯄꯦꯟꯗꯦꯟꯁ ꯐꯪꯉꯦ ꯍꯥꯏꯕꯁꯦ ꯃꯁꯤ ꯌꯥꯅꯤꯡꯗꯦ꯫ ꯐꯪꯉꯦ ꯂꯧꯕ ꯌꯥꯗꯦ ꯍꯥꯏ꯫ ꯏꯟꯗꯤꯄꯦꯟꯗꯦꯟꯁ ꯗꯦ ꯑꯁꯤꯕꯨ ꯁꯤꯡꯅ ꯀꯣꯟꯁꯇꯤꯇ꯭ꯌꯨꯁꯟ ꯑꯁꯤ ꯃꯁꯤ ꯆꯠꯂꯕ ꯌꯥꯔꯣꯏꯅ ꯁꯤꯡꯅꯔꯛꯑꯕ꯫ ꯀꯣꯟꯁꯇꯤꯇ꯭ꯌꯨꯁꯟꯒꯤ ꯗ꯭ꯔꯥꯐꯇꯤꯡ ꯀꯃꯤꯇꯤꯒꯤ ꯆꯤꯌꯔꯃꯦꯟ ꯗꯥꯛꯇꯔ ꯑꯝꯕꯦꯗꯀꯔ ꯑꯁꯤꯕꯨ ꯀꯔꯦꯝꯅꯔꯕ꯫ ꯄ꯭ꯔꯤꯊꯤꯕꯤ ꯄꯨꯝꯅꯃꯛꯅ ꯃꯍꯥꯇꯃꯥ ꯒꯥꯟꯙꯤꯁꯦ ꯐꯥꯗꯔ ꯅꯦꯁꯟ, ꯏꯟꯗꯤꯌꯥꯒꯤꯁꯤ, ꯏꯟꯗꯤꯌꯥꯅ ꯐꯥꯗꯔ ꯅꯦꯁꯟ ꯑꯅ ꯑꯣꯅꯔ ꯇꯧꯔꯤ꯫ ꯄ꯭ꯔꯤꯊꯤꯕꯤ ꯄꯨꯝꯅꯃꯛꯅ ꯃꯥꯒꯤ ꯅꯟ ꯚꯥꯏꯂꯦꯟꯁ ꯑꯁꯦ, ꯃꯁꯤ ꯈ꯭ꯋꯥꯏꯗꯒꯤ ꯀꯟꯕ ꯈꯨꯠꯂꯥꯏꯗꯤ ꯅꯟ ꯚꯥꯏꯂꯦꯟꯁ, ꯑꯍꯤꯡꯁꯥ, ꯍꯤꯡꯁꯥ ꯌꯥꯎꯗꯕ, ꯃꯁꯤ ꯅꯠꯇꯅ ꯍꯧꯖꯤꯛꯀꯤ ꯃꯣꯗꯔꯟꯒꯤ ꯑꯦꯇꯣꯃꯤꯛ ꯋꯥꯔꯜ ꯑꯁꯤꯗ ꯊꯦꯡꯅꯒꯗꯕ ꯈꯨꯠꯂꯥꯏ ꯑꯇꯩ ꯂꯩꯔꯝꯗ꯭ꯔꯦ꯫ ꯆꯍꯤ 100ꯒꯤ ꯃꯃꯥꯡꯗ ꯅꯟ ꯚꯥꯏꯂꯦꯟꯁ ꯈꯣꯜꯂꯥꯎ ꯂꯥꯎꯔꯝꯕ ꯃꯍꯥꯇꯃꯥ ꯒꯥꯟꯙꯤꯒꯤ ꯈꯣꯜꯂꯥꯎ ꯑꯗꯣ, ꯃꯗꯨꯒꯤ ꯁ꯭ꯂꯣꯒꯥꯟ ꯑꯗꯣ, ꯃꯁꯤ ꯆꯨꯝꯃꯝꯃꯦ ꯍꯥꯏꯗꯅ, after 100 years, the rest of the world realize. ꯑꯗꯨꯃꯥꯏꯅ ꯇꯧꯗꯅ ꯃꯥꯒꯤ ꯄꯣꯛꯄ ꯅꯨꯃꯤꯠꯁꯦ ꯃꯁꯤ ꯏꯟꯇꯔꯅꯦꯁꯅꯦꯜ ꯅꯟ ꯚꯥꯏꯂꯦꯟꯁ ꯗꯦ ꯍꯥꯏꯗꯅ ꯑꯣꯕꯖꯥꯔꯕ ꯇꯧꯔꯛꯑꯕ ꯄ꯭ꯔꯤꯊꯤꯕꯤ ꯄꯨꯝꯅꯃꯛꯅ꯫ ꯃꯁꯤꯗ BJP ꯀꯥꯡꯕꯨꯅ ꯃꯍꯥꯇꯃꯥ ꯒꯥꯟꯙꯤ ꯑꯁꯤꯕꯨ ꯏꯆꯝ ꯆꯝꯕ ꯅꯪ ꯑꯩꯒꯨꯝꯕꯅꯤ ꯍꯥꯏꯗꯅ ꯀꯔꯦꯝꯅꯔꯕ꯫ ꯃꯁꯤ ꯃꯍꯥꯇꯃꯥ ꯒꯥꯟꯙꯤꯒꯨꯝꯕꯁꯤꯕꯨ ꯌꯥꯝꯅ ꯈꯣꯡꯒꯥꯎꯅꯔꯕ ꯍꯥꯏꯕꯁꯦ, ꯃꯗꯨꯒꯤ ꯀꯟꯁꯤꯀ꯭ꯋꯦꯟꯁꯁꯦ ꯀꯩꯅꯣ ꯈꯪꯗꯕ ꯃꯈꯩ ꯉꯥꯡꯗꯨꯅ ꯂꯩꯕꯥꯛ ꯇꯣꯏꯒꯦ ꯇꯣꯏꯖꯁꯅꯨ, ꯄ꯭ꯔꯖꯥ ꯁꯤꯒꯦ ꯁꯤꯖꯁꯅꯨ, BJP ꯈꯛꯇ, RSS ꯈꯛꯇ ꯍꯤꯡꯉ ꯂꯣꯏꯔꯦ ꯃꯇꯥꯒꯨꯝ ꯇꯧꯔꯛꯏꯕ ꯃꯈꯣꯏꯒꯤ ꯈꯨꯠꯁꯤꯟ ꯊꯧꯔꯥꯡ ꯑꯁꯦ, ꯃꯁꯤ ꯑꯩꯈꯣꯏ ꯌꯥꯝꯅ ꯀꯤꯅꯤꯡꯉꯥꯏ ꯑꯣꯏꯔꯦ ꯁꯤꯅꯤ꯫ ꯃꯔꯝ ꯑꯗꯨꯅ ꯄ꯭ꯔꯖꯥꯕꯨ ꯍꯨꯝꯗꯨꯅ ꯑꯔꯥꯟꯕ ꯃꯥꯏꯀꯩꯗ ꯍꯨꯝꯕ ꯆꯠꯈꯤꯒꯗꯕꯁꯦ ꯑꯩꯈꯣꯏ ꯔꯥꯏꯠ ꯄꯔꯁꯄꯦꯛꯇꯤꯞꯇ ꯑꯆꯨꯝꯕ ꯄꯥꯎꯖꯦꯜ ꯑꯁꯦ ꯑꯩꯈꯣꯏ ꯄꯤꯕ ꯆꯨꯝꯃꯤ, ꯈꯪꯍꯟꯕ ꯆꯨꯝꯃꯤ꯫ ꯃꯅꯤꯄꯨꯔ ꯑꯃꯗꯤ ꯏꯟꯗꯤꯌꯥꯁꯦ ꯀꯟꯃꯤꯟꯅꯁꯤ, ꯂꯩꯕꯥꯛ ꯑꯁꯤ ꯀꯟꯃꯤꯟꯅꯁꯤ ꯍꯥꯏꯕꯒꯤ ꯈꯣꯜꯂꯥꯎꯗꯨꯅꯤꯅꯦ AICCꯅ ꯄꯤꯔꯛꯏꯕ ꯗꯥꯏꯔꯦꯛꯇꯤꯞ ꯑꯁꯦ꯫ ꯑꯗꯨꯅꯤ ꯑꯩꯈꯣꯏ ꯄꯨꯝꯅꯃꯛ ꯈꯪꯉꯦ꯫ ꯑꯦꯁꯣꯁꯤꯌꯦꯁꯟ ꯀ꯭ꯂꯕ ꯐꯥꯎꯕꯗ ꯃꯥꯒꯤ ꯀ꯭ꯂꯕ ꯑꯗꯨꯒꯤ ꯆꯠꯅ ꯄꯊꯥꯞ ꯁꯦꯝꯃꯦ ꯍꯥꯏꯁꯦ, ꯀꯣꯟꯁꯇꯤꯇ꯭ꯌꯨꯁꯟ ꯁꯦꯝꯃꯦ꯫ ꯁꯤꯚꯤꯜ ꯁꯣꯁꯥꯏꯇꯤ ꯑꯣꯏꯔꯁꯨ, ꯑꯗꯨꯒ ꯀꯔꯤ ꯈꯨꯡꯒꯪꯒꯤ ꯑꯣꯏꯔꯕꯁꯨ, ꯑꯦꯅꯤ ꯑꯣꯔꯒꯅꯥꯏꯖꯦꯁꯟ, ꯑꯣꯔꯒꯅꯥꯏꯖꯦꯁꯟ ꯑꯗꯨꯅ ꯆꯠꯊꯒꯗꯧꯔꯤꯕ ꯃꯗꯨꯒꯤ ꯆꯠꯅ ꯄꯊꯥꯞ ꯑꯁꯦ ꯃꯁꯤ ꯀꯔꯤ ꯀꯃꯥꯏꯅ ꯇꯧꯁꯤꯒꯦ ꯍꯥꯏꯗꯅ ꯈꯟꯅꯔꯀꯥꯟꯗ ꯃꯗꯨ ꯆꯠꯅ ꯄꯊꯥꯞ ꯆꯠꯊꯒꯗꯕ ꯀꯩꯅꯣꯁꯦ, ꯅꯤꯌꯣꯝꯁꯦ ꯁꯦꯝꯃꯦꯕ꯫ ꯃꯇꯧꯗꯨ ꯑꯗꯨꯃꯥꯏꯅ ꯇꯧꯗꯅ ꯒꯚꯔꯟꯃꯦꯟꯠ ꯑꯃ ꯑꯣꯏꯅ ꯆꯠꯅꯔꯤꯕ ꯆꯠꯅ ꯄꯊꯥꯞ ꯀꯣꯟꯁꯇꯤꯇ꯭ꯌꯨꯁꯟ ꯑꯁꯦ ꯑꯩꯈꯣꯏ ꯄꯨꯝꯅꯃꯛꯀꯤꯗꯤ ꯒꯤꯇꯥꯅꯦꯕ, ꯑꯩꯈꯣꯏ ꯄꯨꯝꯅꯃꯛꯀꯤꯗꯤ ꯕꯥꯏꯕꯜꯅꯦꯕ, ꯑꯩꯈꯣꯏ ꯄꯨꯝꯅꯃꯛꯀꯤꯗꯤ ꯀꯣꯟꯁꯇꯤꯇ꯭ꯌꯨꯁꯟꯁꯤꯒꯤ ꯃꯈꯥꯗ ꯂꯩꯔꯤꯕ ꯄ꯭ꯔꯖꯥꯁꯤꯡꯒꯤꯗꯃꯛꯇꯗꯤ ꯀꯣꯔꯥꯟꯅꯦꯕ꯫ ꯑꯁꯤꯒꯨꯝꯕ ꯀꯥꯡꯂꯣꯟ ꯍꯥꯏꯇꯥꯔꯦ, ꯆꯠꯅꯒꯗꯧꯔꯤꯕ ꯆꯠꯅ ꯄꯊꯥꯞ ꯑꯁꯦ ꯃꯋꯥ ꯂꯧꯗ꯭ꯔꯦ ꯍꯥꯏꯕ ꯉꯝꯕ ꯁꯔꯀꯥꯔꯁꯤꯒꯤ ꯃꯈꯥꯗ ꯀꯔꯤ ꯑꯩꯈꯣꯏꯅ ꯑꯥꯁꯥ ꯇꯧꯅꯤꯡꯉꯥꯏ ꯂꯩꯒꯦ? ꯁꯤ ꯌꯥꯝꯅ ꯀꯤꯅꯤꯡꯉꯥꯏ ꯑꯣꯏꯕ ꯄꯣꯠ ꯑꯃ ꯑꯣꯏꯕ ꯍꯥꯏꯇꯥꯔꯦ꯫ ꯉꯁꯥꯏ ꯍꯥꯏꯈ꯭ꯔꯦ, ꯑꯩꯈꯣꯏ ꯄꯨꯝꯅꯃꯛꯅ 15 ꯑꯥꯒꯁ 1947ꯁꯦ ꯏꯟꯗꯤꯄꯦꯟꯗꯦꯟꯁ ꯐꯪꯕ ꯅꯨꯃꯤꯠꯅꯤ ꯍꯥꯏꯗꯅ 15 ꯑꯥꯒꯁ ꯑꯩꯈꯣꯏ ꯑꯣꯕꯖꯥꯔꯚ ꯇꯧꯔꯤꯕ꯫ ꯔꯨꯂꯤꯡ ꯒꯚꯔꯟꯃꯦꯟꯠꯅ, ꯔꯨꯂꯤꯡꯗ ꯌꯥꯎꯔꯤꯕ ꯑꯣꯔꯒꯅꯥꯏꯖꯦꯁꯟ ꯃꯌꯥꯝꯁꯤꯅ 1947ꯗ ꯏꯟꯗꯤꯌꯥ ꯏꯟꯗꯤꯄꯦꯟꯗꯦꯟꯁ ꯐꯪꯉꯤ ꯁꯤ ꯌꯥꯅꯤꯡꯗꯦ ꯍꯥꯏ꯫ ꯑꯁꯤ ꯍꯥꯏꯔꯤꯕ ꯑꯔꯊꯁꯤ ꯀꯔꯤꯅꯣ ꯍꯥꯏꯕꯅꯤꯗ꯫ ꯌꯥꯝꯅ ꯗꯤꯇꯦꯜ ꯌꯥꯝ ꯉꯥꯡꯅꯤꯡꯉꯥꯏ ꯂꯩ, ꯑꯗꯨꯕꯨ ꯍꯧꯖꯤꯛ ꯉꯥꯡꯉꯒ ꯍꯣꯔꯦꯟ ꯄꯨꯡ 4-5 ꯀꯟꯚꯦꯟꯁꯟ ꯂꯥꯛꯄ ꯍꯥꯏꯗꯤ ꯑꯩꯈꯣꯏ ꯏꯃꯥ ꯏꯕꯦꯟꯁꯤꯡꯁꯦ ꯙꯨꯞ ꯃꯩ ꯊꯥꯅꯕ ꯑꯃꯨꯛ ꯆꯠꯅꯔꯛꯄꯅ ꯀꯩꯅꯣꯁꯦ, ꯒꯦꯗꯔꯤꯡꯁꯦ ꯈꯔ ꯄꯥꯈꯠꯂꯛꯄ ꯌꯥꯏ꯫ ꯑꯗꯨꯅ ꯑꯩ ꯌꯥꯝ ꯑꯗꯣꯝꯗ ꯑꯩ ꯆꯪꯁꯤꯟꯖꯔꯔꯣꯏ꯫ ꯃꯔꯨꯑꯣꯏꯕ ꯑꯩꯈꯣꯏꯗ ꯇꯥꯛꯄꯤꯒꯗꯕ ꯋꯥꯔꯣꯜ ꯃꯌꯥꯝ ꯑꯃ ꯊꯝꯕꯤꯒꯗꯕ ꯑꯩꯈꯣꯏ Honourable former Chief Minister CLP leader ꯑꯃꯗꯤ ꯑꯣꯅꯔꯦꯕꯜ ꯄ꯭ꯔꯁꯤꯗꯦꯟꯠ ꯂꯩꯔꯤ꯫ ꯃꯈꯣꯏꯅ ꯑꯩꯈꯣꯏ ꯄꯨꯝꯅꯃꯛ ꯇꯥꯁꯤ, ꯃꯈꯣꯏꯅ ꯃꯔꯨꯑꯣꯏꯕ ꯋꯥꯐꯝ ꯀꯌꯥ ꯊꯝꯕꯗ꯫ ꯑꯗꯨꯒ ꯑꯩꯈꯣꯏꯅ ꯃꯇꯝ ꯌꯥꯝ ꯁꯥꯡꯅꯕꯗꯨ ꯃꯥꯡꯍꯟꯅꯤꯡꯗꯦ꯫ ꯍꯧꯖꯤꯛ ꯃꯅꯤꯄꯨꯔꯗ ꯊꯣꯛꯂꯤꯕ, ꯍꯧꯖꯤꯛ ꯍꯧꯖꯤꯛ ꯑꯩꯈꯣꯏꯅ ꯄꯥꯝꯅꯗꯕ ꯁꯥꯁꯣꯟ ꯂꯥꯛꯏꯕꯁꯦ ꯀꯅꯥꯅ ꯂꯥꯛꯍꯟꯒꯦ? ꯃꯈꯣꯏꯅ ꯑꯩꯈꯣꯏꯗ ꯏꯟꯁꯤꯟꯅꯕ, ꯕ꯭ꯂꯦꯝ ꯇꯧꯅꯕ ꯍꯣꯠꯅꯔꯤ꯫ ꯑꯣꯏꯗ ꯄꯥꯗꯕ ꯉꯥꯡꯕꯁꯤ ꯃꯈꯣꯏꯁꯦ ꯍꯜꯂꯦꯡꯗꯕ, ꯑꯣꯏꯗꯕ ꯅꯣꯡꯃꯗ 10ꯔꯛꯇ ꯉꯥꯡꯗ꯭ꯔꯗꯤ ꯇꯨꯝꯕ ꯆꯪꯗꯕ, ꯆꯥꯕ ꯆꯪꯗꯕ ꯑꯗꯨꯒꯨꯝꯕ ꯄꯥꯔꯇꯤꯅꯦꯕ ꯃꯈꯣꯏꯁꯦ꯫ ꯌꯥꯝꯅ ꯃꯁꯤꯗ ꯍꯥꯏꯅꯤꯡꯗ꯭ꯔꯦꯗ ꯀꯣ꯫ ꯀꯔꯤꯕꯨ ꯍꯥꯏꯅꯤ? ꯇꯧꯒꯗꯕ ꯃꯥꯜꯂꯦ꯫ ꯀꯣꯡꯒ꯭ꯔꯦꯁꯁꯦ ꯆꯩꯗ꯭ꯔꯗꯤ ꯑꯩꯈꯣꯏꯁꯦ ꯇꯨꯝꯕꯒ ꯆꯪꯗꯦ꯫ ꯅꯣꯡꯃꯗ ꯀꯣꯡꯒ꯭ꯔꯦꯁꯁꯦ ꯆꯩꯔꯝꯗꯕ, ꯃꯗꯨ ꯅꯨꯃꯤꯠꯇꯤꯕ ꯇꯨꯝꯕꯒ ꯆꯪꯕꯖꯥꯠ ꯅꯠꯇꯦ꯫ ꯀꯣꯡꯒ꯭ꯔꯦꯁ ꯀꯤꯕ ꯈꯨꯀꯤꯁꯤ ꯑꯣꯟꯊꯣꯛꯅ ꯀꯤꯈ꯭ꯔꯕ꯫ ꯙꯞꯇꯤ ꯀꯔꯤ ꯍꯥꯏꯔꯨꯅꯤ? ꯑꯍꯥꯟꯕ ꯄꯥꯏꯕ ꯀꯥꯟꯗ ꯇꯧꯒꯗꯕ ꯃꯥꯜꯂꯦ ꯑꯩꯈꯣꯏꯁꯦ꯫ ꯍꯦꯛꯇ ꯙꯞꯇꯤ ꯑꯔꯣꯏꯕꯅꯤꯀꯣ꯫ ꯑꯗꯨꯁꯨ ꯉꯥꯡꯅꯤꯡꯉꯥꯏꯗꯤ ꯌꯥꯝ ꯂꯩ, ꯑꯗꯨꯕꯨ ꯑꯩ ꯉꯥꯡꯕ ꯍꯥꯏꯁꯦ ꯃꯤꯅꯤꯠ 5 10ꯗ ꯂꯣꯏꯁꯤꯟꯒꯦ ꯀꯟꯅ ꯀꯟꯅ ꯍꯣꯠꯅꯔꯤ꯫ ꯍꯧꯖꯤꯛꯀꯥꯟꯗꯤꯀꯣ, ꯋꯥꯁꯦ ꯄꯪꯉꯥꯡ ꯉꯥꯡꯕ ꯌꯥꯗꯦꯕ꯫ ꯁꯣꯁꯤꯌꯦꯜ ꯃꯦꯗꯤꯌꯥꯒꯤ ꯖꯨꯒꯅꯤꯅ꯫ ꯉꯔꯥꯡ ꯉꯥꯡꯈꯤꯕꯁꯦ ꯑꯩꯅ ꯍꯦꯛꯇ ꯉꯥꯡꯉꯨꯕꯗ ꯑꯅꯤꯗꯣ ꯍꯦꯛꯇ ꯄꯨꯊꯣꯛꯑꯒ ꯎꯠꯂꯦꯕ꯫ ꯉꯔꯥꯡꯒ ꯉꯁꯤ ꯉꯥꯡꯒ ꯁꯝꯅꯔꯤꯕ꯭ꯔꯥ ꯍꯥꯏ꯫ ꯑꯗꯨ ꯃꯇꯝꯁꯤꯗꯕꯨ ꯀꯥꯎꯔ ꯃꯥꯜꯂꯦ, ꯃꯈꯣꯏꯅ ꯄꯪꯉꯥꯡ ꯉꯥꯡꯉꯤ꯫ ꯃꯌꯥꯝꯗ ꯑꯃ ꯑꯅꯤꯒꯤ ꯈꯦꯠꯅꯕꯗꯣ ꯍꯦꯛꯇ ꯄꯨꯊꯣꯔꯛꯑꯦꯗꯣ꯫ ꯆꯪꯍꯥꯠ ꯍꯥꯠꯄꯒꯨꯝꯕꯅꯤ, ꯏꯀꯥꯏꯕ ꯍꯩꯕꯤꯗꯕꯒꯤ ꯇꯧꯕꯅꯤꯀꯣ꯫ ꯙꯞꯇ ꯀꯩꯕꯨ ꯍꯥꯏꯔꯨꯅꯤ? ꯑꯩꯈꯣꯏ ꯙꯞꯁꯤꯗꯤ ꯇꯧꯒꯗꯧ ꯃꯥꯜꯂꯦꯕꯀꯣ꯫ ꯑꯁ, ꯁꯪꯒꯠꯇꯨꯅ ꯍꯦꯛꯇ ꯉꯥꯡꯉꯤ ꯃꯌꯥꯝꯗꯣ ꯂꯩꯕꯥꯛ ꯀꯟꯅꯤ꯫ ꯑꯩꯈꯣꯏꯒꯤ ꯃꯇꯝ ꯅꯠꯇꯦ, ꯂꯩꯕꯥꯛꯁꯦ ꯀꯟꯕ ꯉꯝꯂꯔꯣꯏ꯫ BJP ꯃꯇꯝꯗ ꯄꯩꯁꯥ ꯄꯥꯏꯍꯧꯗ꯭ꯔꯗꯤ ꯏꯅꯥꯛ ꯈꯨꯟꯕ ꯈꯨꯜꯂꯔꯣꯏ꯫ ꯅꯣꯡ ꯆꯨꯔꯤꯉꯩꯗ ꯐꯧꯍꯧ ꯍꯥꯏꯕ ꯂꯩ, ꯑꯍꯜ ꯂꯃꯟꯁꯤꯡꯅ ꯍꯥꯏ꯫ ꯃꯗꯨꯒꯤ ꯅꯣꯡ ꯈꯨꯆꯨꯗꯅ ꯍꯧꯖꯤꯛ ꯇꯧꯔꯤꯁꯦ꯫ ꯉꯥ ꯐꯥꯔꯦꯗꯅ ꯍꯧꯖꯤꯛꯇꯤ꯫ ꯐꯖꯔꯦꯗꯅ꯫ ꯑꯩꯈꯣꯏ ꯙꯞ ꯃꯌꯥꯝꯁꯦ ꯑꯩ ꯂꯣꯏꯅ ꯌꯦꯡꯉꯤꯕꯅꯤ꯫ ꯑꯩꯒꯤ ꯙꯞꯁꯦ ꯑꯩ ꯈꯜꯂꯤ꯫ ꯀꯩꯅꯣꯒꯤ ꯁꯨꯃꯥꯡ ꯂꯤꯂꯥꯒꯤ ꯀꯩꯔꯥꯎ ꯔꯥꯖꯦꯟꯒꯤ ꯁꯤꯔ ꯙꯞꯁꯤꯗꯤ ꯍꯥꯏꯕ꯫ ꯃꯗꯨꯒꯤ ꯙꯞꯅꯤ ꯑꯩꯈꯣꯏ ꯇꯧꯔꯤꯁꯦ꯫ ꯃꯗꯨꯒꯤ ꯙꯞꯇꯨꯗꯅꯤ ꯍꯧꯖꯤꯛ ꯑꯩꯈꯣꯏꯅ ꯄꯥꯝꯅꯗꯕ ꯁꯥꯁꯣꯟ ꯄꯣꯔꯛꯏꯁꯦ ꯃꯗꯨꯒꯤ ꯙꯞꯇꯨꯅ ꯄꯨꯔꯛꯄꯅꯤ ꯍꯥꯏꯁꯦ꯫ ꯌꯥꯝ ꯉꯥꯡꯈ꯭ꯔꯦꯗ, ꯉꯥꯡꯅꯤꯡꯉꯥꯏ꯫ ꯉꯥꯡꯅꯤꯡꯗꯕꯀꯣ꯫ ꯐꯔꯛ ꯌꯥꯝ ꯇꯥꯗꯧꯔꯤꯌꯦ꯫ ꯃꯌꯨꯝꯗꯤ ꯁꯦꯡꯗꯣꯛꯇ꯭ꯔꯒ, ꯃꯉꯣꯟꯗ ꯑꯃꯥꯡꯕ ꯄꯛꯄꯗꯤ ꯍꯥꯏꯗ꯭ꯔꯒ, ꯃꯤꯉꯣꯟꯗ ꯆꯩꯗꯨꯅ ꯍꯦꯛꯇ ꯕ꯭ꯂꯦꯝ ꯇꯧ ꯂꯩꯕꯁꯦ ꯌꯥꯝ ꯄꯛꯇꯕ꯫ ꯉꯁꯥꯏꯁꯨ ꯈꯔꯗꯤ ꯊꯝꯕꯤꯈ꯭ꯔꯦꯀꯣ꯫ ꯃꯅꯤꯄꯨꯔ ꯃꯆꯦꯠ ꯇꯥꯍꯟꯅꯅꯕ ꯍꯣꯠꯅꯕꯁꯦ ꯀꯣꯡꯒ꯭ꯔꯦꯁ, BJPꯔꯣ? BJP ꯑꯣꯏꯔꯝꯒꯅꯤ ꯈꯜꯂꯤ ꯑꯩꯗꯤꯀꯣ꯫ ꯀꯣꯡꯒ꯭ꯔꯦꯁꯀꯤ MLA ꯑꯃꯠꯇꯅ, ꯀꯣꯡꯒ꯭ꯔꯦꯁ ꯂꯤꯗꯔ ꯑꯃꯠꯇꯅ ꯃꯅꯤꯄꯨꯔ ꯊꯨꯒꯥꯏꯒꯗꯕꯅꯤ ꯍꯥꯏꯗꯦ꯫ ꯃꯗꯨꯒꯤ ꯉꯥꯡꯉꯤꯕ ꯁꯛꯂꯤꯕ ꯀꯅꯥꯅꯣ? ꯑꯩ ꯄꯟꯅꯤꯡꯗꯦ, ꯗꯤꯇꯦꯜ ꯆꯪꯅꯤꯡꯗꯦ꯫ ꯑꯗꯨ ꯑꯣꯏꯗꯤ ꯄ꯭ꯔꯖꯥꯅ ꯈꯪꯕꯤꯒꯗꯕꯁꯦ, ꯃꯅꯤꯄꯨꯔ ꯊꯨꯒꯥꯏꯅꯤꯡꯉꯤꯁꯤ ꯀꯅꯥꯅꯣ? ꯀꯔꯝꯕ ꯄꯥꯔꯇꯤꯅꯣ? BJPꯔ ꯀꯣꯡꯒ꯭ꯔꯦꯁꯔ ꯍꯥꯏꯕꯗꯣ ꯑꯩ ꯃꯈꯥ ꯇꯥꯗ꯭ꯔꯁꯨ ꯄ꯭ꯔꯖꯥꯁꯤꯡ ꯌꯥꯝ ꯁꯤꯡꯈ꯭ꯔ ꯄꯣꯠꯅꯤꯗ, ꯂꯣꯏ ꯈꯪꯉꯤꯗ꯫ ꯑꯁꯣꯝꯗꯅ ꯍꯦꯛꯇ ꯀꯟꯊꯤ ꯍꯦꯛ ꯊꯣꯛꯇꯅ ꯃꯅꯤꯄꯨꯔ ꯀꯟꯒꯗꯧꯔꯤ, ꯑꯁꯣꯝꯗꯅ ꯌꯣꯄꯥꯛ ꯄꯥꯏꯔꯒ ꯇꯧꯈꯥꯏꯅ ꯍꯣꯠꯅꯩ꯫ ꯅꯣꯛꯅꯤꯡꯗ꯭ꯔꯣ? ꯍꯥꯏꯔꯨꯔꯒꯅ, ꯑꯁ, ꯍꯧꯈꯤꯕ ꯁꯔꯀꯥꯔ, ꯍꯧꯈꯤꯕ ꯁꯔꯀꯥꯔ꯫ ꯑꯗꯨꯗꯤ ꯍꯧꯈꯤꯕ ꯁꯔꯀꯥꯔ ꯑꯗꯨ ꯄꯟꯕ꯫ ꯑꯗꯨꯒ ꯁꯦꯝꯒꯠ ꯁꯥꯒꯠꯄꯒꯤ ꯍꯥꯏꯔꯗꯤ ꯑꯃꯔꯣꯝꯅ ꯀꯩ ꯍꯥꯏ? ꯍꯥꯟꯅꯒꯤ ꯁꯔꯀꯥꯔ ꯀꯣꯡꯒ꯭ꯔꯦꯁꯅ ꯀꯔꯤ ꯁꯦꯝꯃꯝꯃꯤ? ꯀꯔꯤ ꯇꯧꯔꯝꯃꯤ? ꯅꯥꯀꯟ ꯑꯃꯗꯀꯣ, ꯑꯃꯗꯅ ꯍꯧꯈꯤꯕ ꯁꯔꯀꯥꯔꯅ ꯇꯧꯈꯤꯕꯅꯤ꯫ ꯁꯤ ꯌꯥꯝꯅ ꯀꯟꯇ꯭ꯔꯗꯤꯛ ꯑꯣꯏꯀꯣ꯫ ꯉꯁꯤꯒꯤꯁꯦ ꯆꯤꯡꯗ ꯈꯨꯡꯒꯪ ꯑꯃꯗ ꯍꯧꯈꯨꯟ ꯑꯃꯗ ꯊꯣꯛꯈꯤꯕ ꯋꯥꯔꯤ ꯃꯆꯥ ꯑꯃ ꯂꯤꯔꯝꯃꯒ ꯑꯩ ꯇꯣꯛꯑꯒꯦꯗ꯫ ꯌꯥꯝ ꯁꯥꯡꯊꯒꯗꯧꯔꯦ ꯑꯩꯁꯦ꯫ ꯌꯥꯝ ꯉꯥꯡꯅꯤꯡꯕꯁꯦ ꯌꯥꯝ ꯄꯣꯛꯂꯛꯀꯗꯧꯔꯦ꯫ ꯃꯁꯤ ꯑꯀꯥꯏꯕ ꯌꯥꯝ ꯂꯥꯛꯄ ꯇꯥꯔꯦ꯫ ꯃꯈꯣꯏ ꯃꯆꯤꯟ ꯃꯅꯥꯎ ꯑꯃ ꯈꯠꯅꯕ ꯂꯩꯕ꯫ ꯃꯆꯤꯟ ꯃꯅꯥꯎ ꯈꯠꯅꯕꯗ ꯀꯔꯤꯅꯣ ꯈꯟꯕꯗ ꯑꯍꯜ ꯑꯃ ꯈꯠꯅꯗ ꯃꯈꯣꯏꯁꯦ ꯐꯨꯅꯒꯦ ꯇꯧ ꯂꯩꯕꯁꯤꯗ ꯑꯍꯜ ꯑꯃ ꯂꯥꯛꯑꯒ, "ꯀꯩꯅꯣ ꯅꯈꯣꯏꯅ ꯅꯆꯤꯟ ꯅꯅꯥꯎ ꯈꯠꯅꯒꯦ ꯇꯧꯔꯤꯁꯤꯕꯣ?" "ꯏꯁ, ꯏꯁ, ꯑꯉꯥꯎꯕꯁꯤꯅꯕ, ꯏꯃꯥ ꯂꯩꯁꯥꯔꯤꯉꯩꯗ ꯖꯒꯣꯏ ꯁꯥꯕ ꯑꯣꯟꯊꯣꯛꯅ ꯐꯖꯈ꯭ꯔꯦꯗ" ꯍꯥꯏꯔꯤ꯫ ꯃꯃꯥꯁꯦ, ꯃꯃꯥ ꯂꯩꯁꯥꯔꯤꯉꯩꯗ, ꯌꯨꯝ ꯄꯥꯟꯗ꯭ꯔꯤꯉꯩꯗ, ꯂꯩꯁꯥꯔꯤꯉꯩꯗ ꯃꯆꯥꯁꯤꯅ ꯎꯍꯧꯏꯌꯦ꯫ ꯖꯒꯣꯏ ꯌꯥꯝ ꯐꯖꯩꯌꯦ꯫ ꯑꯗꯨ ꯑꯣꯏꯗꯕ ꯄꯣꯠꯅꯤ ꯈꯪꯕꯅꯤꯅ ꯃꯈꯣꯏꯅ ꯈꯠꯅꯕꯁꯦ ꯀꯥꯡꯖꯦꯠ ꯌꯦꯠꯄꯗꯒꯤ ꯁꯨꯝ ꯐꯨꯅꯕ ꯇꯥꯔꯦ ꯍꯥꯏꯗꯅ ꯑꯍꯟꯗꯨꯅ, "ꯆꯨꯝꯃꯤꯗ ꯏꯕꯨꯡꯉꯣꯅ ꯍꯥꯏꯗꯨ ꯆꯨꯝꯃꯤꯗ꯫ ꯀꯔꯤ ꯎꯔꯣꯏ? ꯃꯄꯥꯅ ꯖꯒꯣꯏ ꯁꯥꯕ ꯀꯔꯤ ꯑꯣꯏꯔꯣ? ꯑꯩꯒꯗꯤꯀꯣ, ꯑꯕꯣꯛꯇꯨ ꯖꯒꯣꯏ ꯁꯥꯔꯤꯉꯩ ꯑꯩꯁꯨ ꯎꯔꯛꯏꯕꯅꯤ" ꯍꯥꯏ꯫ ꯑꯗꯨꯗꯤ ꯈꯠꯅꯕꯁꯨ ꯆꯨꯞꯆꯥꯞ ꯑꯣꯟꯊꯣꯛꯈ꯭ꯔꯦ꯫ ꯑꯗꯨꯅꯤ ꯃꯈꯣꯏꯁꯦ ꯑꯃꯔꯣꯝꯗꯅ ꯏꯃꯥ ꯖꯒꯣꯏ ꯁꯥꯕ ꯎꯏ ꯍꯥꯏꯗꯅ ꯑꯩꯈꯣꯏꯅ ꯇꯧꯕ ꯉꯥꯛꯇꯅꯤ ꯍꯥꯏꯔꯤꯕ ꯃꯈꯣꯏꯁꯦ꯫ ꯑꯃꯔꯣꯝꯗꯅ ꯍꯥꯟꯅꯒꯤ ꯁꯔꯀꯥꯔꯅ ꯇꯧꯔꯤꯕ ꯉꯥꯛꯇꯅꯤ ꯏꯔꯥꯡ ꯃꯌꯥꯝꯁꯤ꯫ ꯌꯥꯝꯅ ꯑꯣꯟꯅ ꯇꯩꯅꯕꯗ ꯁꯦꯜꯐ ꯀꯣꯟꯇ꯭ꯔꯥꯗꯤꯛꯇꯣꯔꯤ ꯌꯥꯝ ꯑꯣꯏꯕ ꯄꯣꯠ ꯑꯁꯤ ꯌꯥꯝꯅ ꯉꯥꯡꯉꯤ꯫ ꯑꯩꯅ ꯅꯣꯡꯃꯁꯨ ꯍꯥꯏꯈ꯭ꯔꯦ, ꯑꯁ, BJPꯒꯤ ꯂꯤꯗꯔꯁꯤꯡ ꯉꯥꯡꯕꯁꯨ ꯉꯥꯡꯕꯁꯤ ꯑꯣꯟꯊꯣꯛꯅ ꯀꯩꯅꯣ ꯇꯧꯈ꯭ꯔꯦꯗ, ꯇꯧꯈ꯭ꯔꯦꯗ, ꯄꯥꯡꯊꯣꯛꯈ꯭ꯔꯦꯗ꯫ ꯍꯤꯟꯗꯨꯒꯤ ꯐꯤꯂꯣꯁꯣꯐꯤ ꯃꯇꯨꯡ ꯏꯟꯅ, ꯃꯥꯏꯊꯣꯂꯣꯖꯤ ꯃꯇꯨꯡ ꯏꯟꯅ, ꯀꯩꯅꯣꯒꯤ, ꯕꯤꯁꯅꯨꯅ, ꯀꯩꯅꯣꯒꯤ, ꯕ꯭ꯔꯍ்ꯃꯥꯅ ꯂꯩꯁꯦꯝꯕꯅꯤ, ꯕꯤꯁꯅꯨꯅ ꯀꯔꯤ ꯍꯥꯏꯒꯗ꯭ꯔꯥ, ꯂꯩꯉꯥꯛꯄꯅꯤ ꯍꯥꯏꯒꯗ꯭ꯔꯥ, ꯏꯪꯒ꯭ꯔꯥꯖꯤꯅ ꯍꯥꯏꯒꯗ꯭ꯔꯥ, ꯁꯁꯇꯦꯅꯔꯅꯤ꯫ ꯑꯗꯒꯤ ꯃꯍꯥꯗꯦꯕꯅ ꯗꯤꯁꯇ꯭ꯔꯣꯌꯔ ꯅꯤ ꯍꯥꯏꯗꯅ, ꯕ꯭ꯔꯍ꯭ꯃꯥꯅ ꯂꯩꯁꯦꯝꯕ ꯀꯥꯟꯗ ꯏꯕꯨꯡꯉꯣ ꯕꯤꯔꯦꯟꯁꯨ ꯃꯥ ꯌꯥꯎꯅ ꯁꯦꯝꯕ ꯃꯥꯜꯂꯤꯅꯦ꯫ ꯃꯥ ꯌꯥꯝ ꯈꯪꯈ꯭ꯔꯦꯗ꯫ ꯂꯣꯏꯅ ꯁꯦꯝꯒꯗꯧꯕ ꯉꯥꯡꯉꯤꯕꯁꯦ, ꯃꯁꯤ ꯑꯣꯟꯊꯣꯛꯄꯅꯤ꯫ ꯃꯥꯁꯤ ꯑꯩꯈꯣꯏ ꯕ꯭ꯔꯍ꯭ꯃꯥꯅ ꯂꯩꯁꯦꯝꯕ ꯀꯥꯟꯗ ꯃꯥꯁꯨ ꯐꯝꯃꯤꯟꯅꯔꯒ ꯂꯩꯁꯦꯝꯕꯒ ꯆꯞ ꯃꯥꯟꯅꯅ ꯉꯥꯡꯉꯤꯕꯗ꯫ ꯃꯅꯤꯄꯨꯔ ꯏꯟꯗꯤꯌꯥꯁꯤ ꯃꯥꯡꯗꯕ ꯁꯨꯝ ꯁꯦꯝꯕꯗꯧꯅ ꯁꯨꯝ ꯍꯥꯏꯔꯤꯕꯁꯦ ꯑꯣꯟꯊꯣꯛꯄꯅꯤꯅ ꯑꯩ ꯊꯝꯖꯈꯤꯕꯅꯤ꯫ ꯉꯁꯤꯁꯨ ꯑꯩ ꯔꯤꯃꯥꯏꯟ ꯇꯧꯖꯅꯤꯡꯉꯤ ꯍꯥꯏꯖꯕꯅꯤ꯫ ꯃꯔꯝ ꯑꯗꯨꯅ ꯑꯁꯤꯒꯨꯝꯕ ꯋꯥꯊꯣꯡ ꯍꯨꯛꯇꯕ ꯁꯥꯁꯣꯟ ꯑꯁꯤ ꯁꯨꯝ ꯁꯥꯡꯅ ꯆꯠꯊꯔꯕꯗꯤ ꯂꯩꯕꯥꯛꯁꯤ ꯃꯥꯡꯕ ꯇꯥꯔꯦ, ꯄ꯭ꯔꯖꯥꯁꯤ ꯋꯥꯕ ꯇꯥꯔꯦ꯫ ꯍꯧꯖꯤꯛꯁꯨ ꯌꯥꯝ ꯁꯥꯊꯤꯅ ꯋꯥꯔꯦ ꯍꯥꯏꯖꯕ ꯇꯥꯔꯦ꯫ ꯑꯁꯤꯒꯨꯝꯕ ꯑꯋꯥꯕꯗꯒꯤ ꯀꯟꯁꯤ ꯍꯥꯏꯕ ꯇꯥꯔꯒꯗꯤ ꯑꯃꯈꯛꯇ ꯄꯥꯝꯕꯩꯗꯤ, ꯑꯃꯈꯛ ꯂꯩꯕ ꯄꯥꯝꯕꯩꯗꯤ ꯑꯩꯈꯣꯏ ꯄꯨꯛꯆꯦꯜ ꯈꯣꯟꯖꯦꯜ ꯄꯥꯟꯅꯕ ꯇꯥꯏ, ꯄ꯭ꯔꯖꯥꯒ ꯁꯝꯅꯕ ꯇꯥꯏ꯫ ꯄ꯭ꯔꯖꯥꯒ ꯑꯩꯈꯣꯏ ꯁꯝꯅꯔꯒ ꯀꯔꯤ ꯍꯥꯏꯅꯤ, ꯀꯣꯡꯒ꯭ꯔꯦꯁ ꯑꯃꯗꯤ ꯀꯣꯡꯒ꯭ꯔꯦꯁ ꯄꯥꯔꯇꯤꯅ, ꯀꯣꯡꯒ꯭ꯔꯦꯁ ꯒꯚꯔꯟꯃꯦꯟꯠꯅ ꯇꯧꯈꯤꯕ ꯂꯩꯕꯥꯛꯀꯤꯗꯃꯛꯇ since independence or before independence, independence ꯇꯥꯜꯂꯤꯉꯩ ꯃꯇꯝꯗꯒꯤ ꯍꯧꯅ ꯀꯣꯡꯒ꯭ꯔꯦꯁꯅ ꯂꯧꯈꯤꯕ ꯊꯧꯗꯥꯡ ꯃꯌꯥꯝ ꯑꯗꯣ ꯄ꯭ꯔꯖꯥꯁꯤꯡꯗ ꯑꯩꯈꯣꯏ ꯈꯪꯍꯟꯕ ꯇꯥꯏ꯫ ꯃꯁꯤ ꯑꯩꯈꯣꯏ ꯃꯁꯤꯒꯤ ꯃꯦꯁꯦꯖ ꯑꯁꯤ ꯄꯤꯕ ꯋꯥꯏ꯫ ꯃꯗꯨꯒꯤ ꯈꯨꯗꯣꯡꯆꯥꯕ ꯂꯧꯔꯒ ꯃꯈꯣꯏꯁꯦ ꯑꯣꯏꯗ ꯄꯥꯗꯕ ꯃꯌꯥꯝ ꯑꯃꯅ ꯉꯥꯡꯉꯒ ꯃꯤꯌꯥꯝꯕꯨ ꯂꯥꯟꯅ ꯂꯝꯖꯤꯡꯅꯅꯕ ꯍꯣꯠꯅꯕꯁꯦ, ꯃꯁꯤ ꯀꯣꯛꯍꯟꯅꯅꯕ ꯄ꯭ꯔꯖꯥꯗ ꯑꯩꯈꯣꯏ ꯈꯪꯍꯟꯕ ꯇꯥꯏ꯫ ꯑꯩꯈꯣꯏꯗ what the Congress Party and Congress government have been doing or is doing or are doing for the people and for the state and for the country ꯍꯥꯏꯕꯁꯦ ꯑꯩꯈꯣꯏ ꯃꯁꯤꯒꯤ ꯃꯦꯁꯦꯖ ꯑꯁꯦ ꯄꯤꯕꯁꯤ ꯋꯥꯠꯂꯕ꯭ꯔꯥ ꯍꯥꯏꯅ ꯂꯧꯏ꯫ ꯀꯣꯡꯒ꯭ꯔꯦꯁꯀꯤ ꯅꯤꯇꯤ ꯅꯤꯌꯣꯝ ꯑꯐꯕ ꯑꯁꯤꯁꯦ, ꯃꯁꯤ ꯑꯩꯈꯣꯏ ꯃꯌꯥꯝꯗ ꯃꯦꯁꯦꯖ ꯔꯤꯆ ꯑꯥꯎꯠ ꯇꯧꯕꯁꯤ ꯈꯔ ꯋꯥꯠꯂꯕ꯭ꯔꯥ ꯍꯥꯏꯅ ꯂꯧꯏ꯫ ꯑꯩ ꯅꯍꯥꯟꯁꯨ ꯁꯣꯝꯗ ꯀꯣꯟꯊꯧꯖꯝꯗꯁꯨ ꯑꯩ ꯍꯥꯏꯈꯤꯕꯅꯤ, ꯇꯤꯜꯂꯤꯕ ꯏꯆꯤꯟ ꯏꯅꯥꯎ ꯃꯌꯥꯝ, ꯏꯃꯥ ꯏꯕꯦꯟꯁꯤꯡ, ꯃꯔꯨꯞ ꯃꯄꯥꯡꯁꯤꯡ, ꯑꯍꯜ ꯂꯃꯟꯁꯤꯡ, ꯑꯩꯈꯣꯏ ꯃꯤꯇꯤꯡꯁꯦ ꯍꯟꯈ꯭ꯔꯒ, ꯂꯣꯏꯔꯒ ꯌꯨꯝ ꯍꯟꯈ꯭ꯔꯒ, ꯑꯩꯒꯤ ꯏꯃꯨꯡꯗ ꯀꯣꯡꯒ꯭ꯔꯦꯁꯀꯤ ꯃꯇꯥꯡꯗ ꯅꯩꯅꯕꯁꯤ ꯆꯪꯉꯤ꯫ ꯄꯥꯔꯇꯤ ꯑꯣꯐꯤꯁꯇ ꯃꯤꯇꯤꯡ ꯃꯇꯝꯗꯨꯗ ꯀꯣꯡꯒ꯭ꯔꯦꯁ ꯃꯇꯥꯡꯗ ꯅꯩꯅꯕ, ꯑꯩꯒꯤ ꯄ꯭ꯔꯥꯏꯚꯦꯠ ꯂꯥꯏꯐꯇ ꯀꯣꯡꯒ꯭ꯔꯦꯁ ꯁꯤ ꯐꯩꯅꯦ, ꯀꯣꯡꯒ꯭ꯔꯦꯁ ꯁꯤ ꯃꯤꯌꯥꯝꯒꯤꯅꯤꯅꯦ ꯍꯥꯏꯕꯁꯦ ꯃꯁꯤ ꯅꯩꯅꯕꯁꯤ ꯌꯥꯝ ꯋꯥꯏ꯫ ꯃꯗꯨꯅ ꯃꯤꯅ ꯈꯨꯗꯣꯡꯆꯥꯕ ꯂꯧ꯫ ꯅꯥꯅꯥ ꯄ꯭ꯔꯆꯥꯔ ꯇꯧꯔꯒ, ꯗꯤꯁꯏꯟꯐꯣꯔꯃꯦꯁꯟ ꯇꯧꯔꯒ, ꯃꯌꯥꯝꯗ ꯂꯥꯟꯅ ꯂꯝꯖꯤꯡꯅꯅꯕꯁꯦ ꯍꯣꯠꯅꯕꯁꯦ ꯃꯗꯨꯅ ꯃꯗꯣꯝꯗ ꯆꯪꯁꯤꯟꯕ꯫ ꯃꯗꯨꯕꯨ ꯉꯥꯛꯊꯣꯛꯁꯤ ꯍꯥꯏꯕ ꯇꯥꯔꯕꯗꯤ, ꯑꯩꯈꯣꯏ ꯀꯪꯒ꯭ꯔꯦꯁ ꯀꯔꯃꯤ ꯑꯩꯈꯣꯏ ꯄꯨꯝꯅꯃꯛ ꯏꯃꯨꯡꯗ, ꯂꯩꯀꯥꯏꯗ, ꯃꯐꯝ ꯆꯠꯂꯨ ꯆꯠꯂꯨꯕ ꯖꯒꯥ ꯄꯨꯝꯅꯃꯛꯇ ꯑꯩꯈꯣꯏ ꯀꯪꯒ꯭ꯔꯦꯁꯀꯤ ꯃꯇꯥꯡꯁꯦ ꯁꯟꯗꯣꯛꯄ, ꯃꯁꯤ ꯃꯦꯁꯦꯖꯁꯦ ꯁꯦꯟ ꯑꯥꯎꯠ ꯇꯧꯕ ꯆꯪꯉꯤ ꯍꯥꯏꯕꯁꯦ ꯑꯩ ꯊꯝꯖꯅꯤꯡꯉꯤ꯫ ꯃꯔꯝ ꯑꯗꯨꯅ ꯁꯤꯒꯨꯝꯕ ꯃꯤꯇꯤꯡ ꯈꯔ ꯆꯥꯎꯅ ꯍꯥꯏꯇꯥꯔꯦ, ꯏꯔꯥꯡꯁꯤꯅ ꯃꯔꯝ ꯑꯣꯏꯗꯨꯅ ꯆꯍꯤ ꯑꯃꯒꯤ ꯃꯅꯨꯡꯁꯤꯗ ꯃꯤꯇꯤꯡꯁꯤ ꯃꯤ 1,000, 2,000, 1,500, 600 ꯇꯤꯟꯕ ꯃꯤꯇꯤꯡꯁꯤ ꯑꯁꯤ ꯀꯌꯥ ꯎꯗ꯭ꯔꯕꯅꯤ꯫ ꯃꯁꯤ ꯑꯩꯈꯣꯏ ꯂꯝꯂꯥꯏ ꯕ꯭ꯂꯣꯛ ꯀꯪꯒ꯭ꯔꯦꯁ ꯀꯃꯤꯇꯤ ꯁꯤꯟꯕꯤ ꯂꯥꯡꯕꯤꯗꯨꯅ ꯄꯥꯡꯊꯣꯛꯏꯕ ꯃꯌꯥꯝꯁꯤ ꯎꯕ ꯀꯥꯟꯗ ꯑꯩꯈꯣꯏꯁꯦ ꯍꯤꯡꯕꯨ ꯍꯤꯡꯒꯗꯕ ꯃꯥꯜꯂꯤ ꯊꯝꯖꯅꯤꯡꯉꯤ꯫ ꯑꯁꯨꯃꯥꯏꯅ ꯇꯧꯔꯛꯄ ꯃꯐꯝ ꯈꯨꯗꯤꯡꯃꯛꯇ ꯅꯍꯥꯟꯒꯤ ꯄꯣꯠꯊꯧꯖꯝꯁꯨ ꯃꯤ 1,000ꯒꯤ ꯃꯊꯛꯇ, 1,000, 2 ꯄꯨꯜꯂꯤ, ꯉꯁꯤꯃꯛꯁꯨ 2,000 ꯍꯦꯜꯂꯝꯒꯅꯤ ꯈꯜꯂꯤ꯫ ꯁꯨꯃꯥꯏꯅ ꯇꯧꯗꯅ ꯑꯩꯈꯣꯏ ꯄꯨꯜꯂꯤꯉꯩꯗ ꯑꯩꯈꯣꯏ ꯀꯪꯒ꯭ꯔꯦꯁꯀꯤ ꯃꯦꯁꯦꯖ ꯄꯤꯕ ꯅꯠꯇꯅ ꯂꯅꯥꯏ, ꯑꯩ ꯌꯨꯝꯗ, ꯑꯩ ꯈꯨꯟꯗ, ꯑꯩꯒꯤ ꯑꯦꯔꯤꯌꯥꯗ ꯆꯠꯄ ꯀꯥꯟꯗꯁꯨ ꯃꯁꯤꯒꯤ ꯃꯦꯁꯦꯖ ꯍꯧꯖꯤꯛꯃꯛꯁꯨ ꯑꯩꯈꯣꯏꯒꯤ ꯑꯣꯅꯔꯦꯕꯜ ꯐꯣꯔꯃꯔ ꯆꯤꯐ ꯃꯤꯅꯤꯁꯇꯔ ꯑꯃꯗꯤ ꯄ꯭ꯔꯁꯤꯗꯦꯟꯠꯅ ꯃꯃꯜ ꯌꯥꯝꯂꯕ ꯄꯥꯎꯇꯥꯛ ꯀꯌꯥ ꯄꯤꯕꯤꯒꯗꯧꯔꯤ꯫ ꯃꯗꯨ ꯃꯌꯥꯝ ꯑꯗꯣ ꯅꯪ ꯑꯩꯅ ꯇꯥꯁꯜꯂꯒ ꯇꯣꯛꯄ ꯅꯠꯇꯕ, ꯃꯔꯨꯞ ꯃꯄꯥꯡꯗ, ꯏꯃꯨꯡꯗ, ꯏꯆꯤꯜ ꯏꯅꯥꯎꯁꯤꯡ ꯃꯔꯛꯇ ꯑꯩꯈꯣꯏ ꯃꯁꯤ ꯃꯦꯁꯦꯖꯁꯦ ꯑꯩꯈꯣꯏ ꯈꯪꯍꯟꯕ ꯑꯃ ꯆꯪꯉꯤ꯫ ꯃꯗꯨ ꯈꯪꯍꯜꯂꯒ ꯁꯨꯡꯁꯣꯏ ꯁꯣꯏꯗꯅ ꯌꯥꯝꯅ ꯅ꯭ꯌꯨꯀ꯭ꯂꯤꯌꯁ ꯄꯣꯏꯟꯠꯇ ꯄꯨꯈ꯭ꯔꯤꯗ ꯅꯨꯡꯅ ꯊꯥꯗꯕ ꯀꯥꯟꯗ ꯑꯁꯨꯝ ꯑꯁꯨꯝ ꯄꯥꯛꯊꯣꯛꯈꯤꯕꯗꯧꯅ ꯅꯪ ꯑꯩꯉꯣꯟꯗ ꯊꯣꯔꯛꯄ ꯃꯦꯁꯦꯖ ꯑꯗꯨꯅ ꯄ꯭ꯔꯤꯊꯤꯕꯤ ꯄꯨꯝꯅꯃꯛ, ꯃꯐꯝ ꯄꯨꯝꯅꯃꯛ, ꯃꯅꯤꯄꯨꯔ ꯄꯨꯝꯅꯃꯛ ꯅꯤꯜꯂꯛꯄ ꯑꯣꯏꯁꯅꯨ ꯍꯥꯏꯕ ꯋꯥꯐꯝꯗꯨ ꯊꯝꯃꯒ ꯃꯇꯥꯡ ꯑꯁꯤꯗ ꯇꯦꯟꯖꯒꯦ꯫